ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯀꯣꯅꯨꯡꯗ ꯇꯦꯡꯊꯥꯈꯣꯜ ꯍꯥꯏꯔꯤꯕ ꯋꯥꯔꯤ ꯑꯗꯨꯒꯤ 9ꯁꯨꯕ ꯇꯥꯡꯀꯛ ꯃꯌꯥꯝꯗ ꯈꯨꯗꯣꯜ ꯇꯝꯖꯔꯤ꯫ ꯃꯇꯧ ꯑꯁꯨꯝꯅ ꯃꯈꯣꯏꯅ ꯆꯦꯜꯂꯛꯄ ꯃꯇꯝꯗꯗꯤ ꯃꯈꯣꯏꯒꯤ ꯀꯣꯅꯨꯡꯒꯤ ꯅꯥꯀꯜꯗ ꯍꯧꯔꯤꯕ ꯆꯥꯎꯔꯕ ꯍꯩꯅꯧ ꯄꯥꯝꯕꯤ ꯑꯗꯣ ꯃꯁꯥ ꯃꯇꯣꯝꯇ ꯃꯔꯨ ꯌꯥꯎꯅ ꯐꯨꯛꯇꯨꯅ ꯇꯨꯗꯨꯅ ꯂꯩꯔꯝꯂꯤ꯫ ꯃꯗꯨ ꯎꯔꯨꯕꯗ ꯂꯥꯟꯃꯤ ꯄꯨꯝꯅꯃꯛ ꯑꯗꯣ ꯌꯥꯝꯅ ꯉꯛꯅꯔꯤ ꯃꯗꯨꯗꯤ ꯍꯩꯅꯧ ꯄꯥꯝꯕꯤ ꯑꯗꯨꯒꯤ ꯉꯍꯥꯟꯋꯥꯏꯗ ꯌꯥꯟꯊꯠꯄ ꯍꯧꯔꯨꯔꯕ ꯃꯈꯣꯡ ꯖꯒꯥ ꯑꯗꯨꯋꯥꯏꯗ ꯇꯦꯛꯇꯨꯅ ꯄꯥꯝꯕꯤ ꯑꯗꯨꯅ ꯂꯩꯃꯥꯏꯗ ꯍꯥꯏꯊꯒꯗꯕ ꯑꯗꯨꯗ ꯄꯤꯛꯈ꯭ꯔꯕ ꯀꯔꯤꯁꯨ ꯅꯠꯇ꯭ꯔꯕ ꯌꯥꯟꯊꯠꯄ ꯍꯧꯔꯨꯔꯕ ꯁꯨꯞꯅꯊꯛꯀꯤ ꯁꯔꯨꯛ 10 ꯊꯣꯛꯄꯒꯤ 9ꯂꯣꯝ ꯌꯥꯟꯊꯠꯈ꯭ꯔꯕ ꯁꯔꯨꯛ ꯑꯃ ꯃꯆꯤꯠ ꯈꯖꯤꯛꯇꯪꯅ ꯌꯥꯟꯗꯨꯅ ꯂꯩꯔꯤꯕ ꯍꯩꯅꯧ ꯄꯥꯝꯕꯤ ꯑꯗꯨꯅ ꯇꯦꯛꯄ ꯃꯇꯝꯗ ꯖꯒꯥ ꯑꯗꯨꯗꯗꯤ ꯇꯦꯛꯇ꯭ꯔꯗꯨꯅ măru yauna phuklaga teklamba aduda ngakpada thenglabani matam aduda larmi sing aduna kurungda leiriba mantri mandon phamnaiba sing aduda paw sing ado piruri larmi khara amana haino pambi adubu koisinduna yengduna leiri matam aduda haino pambi adubu yathatlu haiduna yathang tawkhiba mantri ado khudak aduda mahak makok ngauba horakhi makok ngawbada natana mamita churi pari panguda uba horki madudi amaibe lutrana mahaki mamangda manam polop tawduna saisu ama suraga amuba phijonna jon setlaga mamit aduna ngoro ngawna panglaga ketharaga amamar amadagi mangonda yengaktuna leiribadu mantri aduna uri madu ubada mantri adudi kibna loiri Matamaruda mantri aduna lutra lere maibi lutra lere haiduna kanna laurakli adumna laurakpa adu taba matamda leriba manai sing aduna karaino haiduna yenglupu matamdadi makhoinadi uba phanglamde matamaduda amaibi lutra ki mitam saktam aduna mantri aduki manakta sumasum sangsalakli matamaduda mantri ado maning handuna mara thokpa koichen cheli manai sing adugi marakta su lan duna cheli adubu lutragi amaibi ki thawai aduti mayam sing adu phawdok tuna mantri adugi manakta maya hi gatuna asum sangselakli matam aduda mantri aduna mahaki nakanda yepliba thangsang adu satok tuna amabe lutra da yali bani haiduna haitharakli madudi manai sing adudani masidagidi manai sing aduna mahakna haibadi mantri aduna yantharagliba thanga sing ado ngakthok mantri adubu khamjinnabagidamakti yamna kana honari adumna konungda charangnaba tholokpadutta larmi ataisu amadi mantri mandon senapati sing chensallatuna kari torobagi haiduna yengakli matamaduda mantri aduna toromliba mau adutta mayam punamaksu ngaknari karino mahana tawriba sidi haiduna adumna leiringai ki matam aduta mantri aduna paijariba thang adu maktana masagi thawakta thinjinjaduna mahang pham adu makada sire adumna mantri aduna ikhang khangauduna si khibaduta leiriba mantri punamakti kinabada loiri mahakna mamang thakta hai khiba karigumba haino pambi asina turabadi aikoi soidana sigani aduna haino pambi ase tuhanpa yaroi hai khibadu ngasi di chumlei haino pambi aduna tubu numitta ngasi mahak siri toroliba mo ngasi ta kunung adu leiriba miwi singdi kinabadiki kunung adu thadok aduna chatnaba haukhre hauji kunung adu lehoriba haibabu dinobanta amati mahakaloinaba mantri sing aduga senapati ama aduga larmi khara khatamak ngai hauri konung aduta leihoriba sing aduna konung ngasi thadoklaga atopa mafam amata chananaba tawrasi haiduna dinobanta da hairi matam aduda ningthau dinobantana mafam masi thadoklamlaga aina mafam kedesu chatloi tawriba khudimag asi tainaba ngamba amaiba amadi aina sodana phangduna sodana tainagani hairi adumna leinari ngai matam aduta konung aduki pungsing takanaba thamliba kangsi ado yamna kanna khingba horki adumna kangsi aduna kanna khinglakpaduta kedoraba jano haiduna thulok jenglubu matamdadi konung adugi koibada akan banuksi sitpa horoklami adumna akan banuksi silakpa aduna haipa leipan uwa punamak ado masa sethaba amadi masa phuktatuna humduktuna pubu phawbu yauri
ꯑꯗꯨꯗꯨꯒ ꯆꯦꯛꯄꯟ ꯃꯟꯗ꯭ꯔꯤꯒꯤ ꯅꯥꯀꯟꯗ ꯍꯧꯔꯤꯕ ꯆꯥꯎꯔꯕ ꯎꯁꯤꯡ ꯇꯦꯛꯄꯗꯒꯤ ꯆꯦꯛꯄꯟ ꯃꯟꯗ꯭ꯔꯤꯁꯤꯡ ꯑꯗꯨꯗ ꯅꯟꯁꯤꯟꯗꯨꯅ ꯇꯦꯛꯄꯁꯨ ꯀꯥꯏꯕꯁꯨ ꯃꯌꯥꯝ ꯑꯃ ꯌꯥꯎꯔꯤ꯫ ꯇꯧꯔꯛꯂꯤꯕ ꯃꯑꯣꯡ ꯑꯗꯨꯗ ꯗꯤꯅꯣꯕꯟꯇꯅ ꯀꯔꯤꯒꯨꯝꯕꯗ ꯀꯅꯥꯒꯨꯝꯕꯅ ꯂꯥꯟꯗꯥꯔꯛꯄ ꯑꯣꯏꯔꯝꯂꯕꯗꯤ ꯗꯤꯅꯣꯕꯟꯇ ꯀꯅꯥꯅꯣ ꯍꯥꯏꯕꯗꯨ ꯈꯪꯍꯜꯂꯝꯒꯗꯕꯅꯤ꯫ ꯑꯗꯨꯕꯨ ꯇꯧꯔꯛꯂꯤꯕ ꯑꯁꯤꯗꯤ ꯇꯤꯃꯨ ꯂꯥꯏꯃꯨꯅ ꯇꯧꯔꯛꯄ ꯊꯕꯛꯅꯤꯅ ꯑꯩꯅꯁꯨ ꯉꯥꯛꯄ ꯉꯝꯗ꯭ꯔꯦ, ꯀꯩꯗꯧꯁꯤꯒꯦ ꯍꯥꯏꯗꯨꯅ ꯋꯥꯈꯜ ꯈꯟꯗꯨꯅ ꯂꯩꯔꯤ꯫ ꯃꯁꯤꯒꯤ ꯃꯇꯨꯡꯗꯒꯤꯗꯤ ꯀꯣꯅꯨꯡ ꯑꯗꯨꯗ ꯂꯩꯔꯤꯕ ꯃꯤꯌꯥꯝ ꯑꯗꯣ ꯀꯣꯅꯨꯡ ꯑꯁꯤꯗ ꯂꯩꯕ ꯉꯝꯖꯔꯔꯣꯏ ꯍꯥꯏꯗꯨꯅ ꯁꯝꯖꯤ ꯈꯥꯏꯗꯨꯅ ꯆꯦꯟꯅꯈ꯭ꯔꯦ꯫ ꯀꯣꯅꯨꯡ ꯑꯗꯨꯗ ꯂꯩꯍꯧꯔꯤꯕꯁꯤ ꯗꯤꯅꯣꯕꯟꯇ ꯑꯃꯗꯤ ꯃꯈꯣꯏꯒꯤ ꯂꯥꯟꯃꯤ ꯈꯔ ꯈꯛꯇꯃꯛ ꯉꯥꯏꯍꯧꯔꯦ꯫ ꯂꯥꯟꯃꯤ ꯈꯔ ꯑꯗꯨꯗꯤ ꯗꯤꯅꯣꯕꯟꯇꯕꯨ ꯌꯥꯝꯅ ꯅꯨꯡꯁꯤꯕꯒꯤꯗꯃꯛꯇ ꯂꯩꯍꯧꯔꯤꯕꯅꯤ꯫ ꯗꯤꯅꯣꯕꯟꯇꯕꯨ ꯌꯣꯛ ꯊꯥꯛꯇꯨꯅ ꯃꯍꯥꯛꯀꯤ ꯃꯆꯥ ꯁꯛꯅ ꯌꯣꯛꯂꯛꯈꯤꯕ ꯃꯤꯑꯣꯏ ꯅꯨꯄꯤꯁꯤꯡ ꯑꯗꯨꯒ ꯂꯥꯟꯃꯤ ꯑꯍꯜ ꯈꯔꯒꯗꯃꯛ ꯉꯥꯏꯍꯧꯔꯦ꯫ ꯃꯇꯝ ꯑꯗꯨꯗ ꯗꯤꯅꯣꯕꯟꯇꯒꯤ ꯃꯅꯥꯛꯇ ꯂꯩꯔꯤꯕ ꯂꯥꯟꯃꯤ ꯑꯍꯜ ꯑꯃꯅ ꯑꯩꯈꯣꯏꯁꯨ ꯃꯐꯝ ꯑꯁꯦ ꯊꯥꯗꯣꯛꯇꯨꯅ ꯆꯠꯍꯧꯔꯁꯤ, ꯁꯤꯒꯗꯕꯒꯤ ꯁꯔꯨꯛ ꯍꯥꯏꯔꯤ꯫ ꯑꯗꯨꯕꯨ ꯗꯤꯅꯣꯕꯟꯇꯅ ꯌꯥꯝꯅ ꯅꯣꯂꯨꯛꯅ ꯃꯐꯝ ꯑꯁꯤꯗ ꯂꯩꯕꯤꯔꯤꯕ ꯈꯨꯗꯤꯡꯃꯛ ꯑꯩꯕꯨ ꯊꯥꯗꯣꯛꯂꯝꯂꯒ ꯆꯠꯄꯤꯈ꯭ꯔꯣ, ꯑꯩꯍꯥꯛ ꯑꯁꯦ ꯃꯐꯝ ꯑꯁꯤꯗ ꯆꯥꯎꯔꯛꯄꯅꯤꯅ, ꯑꯗꯨꯒꯤꯁꯨ ꯃꯊꯛꯇ ꯏꯃꯥ ꯏꯄꯥꯒꯤ ꯍꯧꯔꯛꯐꯝ ꯑꯃꯗꯤ ꯂꯣꯏꯐꯝ ꯑꯣꯏꯈꯤꯕꯅꯤꯅ ꯃꯐꯝ ꯑꯁꯤꯗ ꯂꯩꯖꯍꯧꯔꯒꯦ ꯍꯥꯏꯔꯤ꯫ ꯃꯁꯤꯒꯤ ꯃꯇꯨꯡ ꯍꯧꯖꯤꯛꯇꯤ ꯗꯤꯅꯣꯕꯟꯇꯕꯨ ꯉꯥꯛ ꯁꯦꯟꯗꯨꯅ ꯂꯩꯔꯤꯕ ꯑꯍꯜꯁꯤꯡ ꯑꯗꯨꯁꯨ ꯁꯤꯕꯗꯤ ꯀꯤꯕꯅꯤꯅ ꯗꯤꯅꯣꯕꯟꯇꯗ ꯌꯥꯝꯅ ꯀꯟꯅ ꯍꯥꯏꯔꯝꯂꯕ ꯃꯇꯨꯡꯗ ꯃꯈꯣꯏ ꯆꯠꯅꯅꯕꯒꯤꯗꯃꯛꯇ ꯁꯦꯝ ꯁꯥꯔꯛꯈꯤ꯫ ꯗꯤꯅꯣꯕꯟꯇꯅ ꯌꯥꯕ ꯀꯧꯕ ꯃꯔꯩꯇ꯭ꯔꯕ ꯑꯗꯨꯗꯗꯤ ꯃꯈꯣꯏꯁꯨ ꯃꯌꯨꯝ ꯃꯥꯏꯀꯩꯔꯣꯝꯗ ꯄꯥꯡꯅꯅꯕꯒꯤꯗꯃꯛꯇ ꯊꯣꯛꯅꯔꯛꯂꯤ꯫ ꯑꯗꯨꯝꯅ ꯍꯦꯛ ꯇꯧꯔꯛꯄꯒ ꯀꯣꯅꯨꯡ ꯑꯗꯨꯒꯤ ꯅꯣꯡꯊꯛꯇ ꯑꯉꯥꯡꯕ ꯃꯆꯨꯒꯤ ꯅꯣꯡꯃꯄꯩꯒꯨꯝꯅ ꯁꯟꯇꯣꯛꯂꯤꯕꯁꯤꯡ ꯑꯗꯣ ꯇꯞꯅ ꯇꯞꯅ ꯃꯨꯁꯜꯂꯛꯂꯤ꯫ ꯑꯗꯨꯝꯅ ꯇꯧꯔꯛꯄ ꯑꯗꯨꯗ ꯈꯨꯟꯖꯥ ꯄꯨꯝꯅꯃꯛ ꯑꯗꯣ ꯀꯔꯤꯕꯨ ꯊꯣꯛꯂꯒꯗꯕ ꯍꯥꯏꯗꯨꯅ ꯃꯤꯄꯥꯏꯅꯔꯤ꯫ ꯃꯇꯝ ꯑꯗꯨꯗ ꯗꯤꯅꯣꯕꯟꯇꯒꯤ ꯍꯧꯖꯤꯛ ꯂꯩꯔꯤꯕ ꯀꯣꯅꯨꯡ ꯑꯗꯨꯗ ꯑꯈꯥꯛ ꯑꯔꯥꯎꯒ ꯂꯣꯏꯅꯅ ꯌꯥꯝꯅ ꯀꯜꯂꯕ ꯅꯣꯡꯂꯩ ꯅꯨꯡꯁꯤꯠ ꯁꯤꯠꯄ ꯍꯧꯔꯛꯈꯤ꯫ ꯇꯟꯖꯥ ꯑꯗꯨꯃꯛꯇ ꯗꯤꯅꯣꯕꯟꯇꯒꯤ ꯀꯣꯅꯨꯡꯗꯒꯤ ꯑꯃꯥꯏꯕ ꯑꯃ ꯊꯤꯔꯨꯅꯕꯒꯤꯗꯃꯛꯇ ꯊꯥꯗꯣꯛꯈꯤꯕ ꯃꯅꯥꯏꯁꯤꯡ ꯑꯗꯣ ꯈꯨꯜ ꯑꯗꯨꯗ ꯑꯃꯥꯏꯕ ꯑꯗꯨꯒ ꯂꯣꯏꯅꯅ ꯌꯧꯔꯛꯂꯤ꯫ ꯑꯃꯥꯏꯕ ꯑꯗꯨꯅ ꯈꯨꯜ ꯑꯗꯨ ꯍꯦꯛ ꯌꯧꯔꯛꯄꯒ ꯀꯣꯅꯨꯡ ꯑꯗꯨꯒꯤ ꯃꯊꯛꯇ ꯌꯥꯝꯅ ꯆꯥꯎꯔꯕ ꯅꯣꯡꯂꯩ ꯅꯨꯡꯁꯤꯠꯀꯤ ꯏꯔꯩ ꯑꯃ ꯎꯪꯗꯨꯅ ꯂꯩꯔꯤꯕꯗꯨ ꯎꯔꯛꯂꯤ꯫ ꯑꯗꯨꯒ ꯑꯉꯥꯡꯕ ꯑꯃꯗꯤ ꯑꯃꯨꯕ ꯃꯆꯨꯁꯤꯡꯅ ꯃꯐꯝ ꯈꯨꯗꯤꯡꯃꯛꯇ ꯁꯟꯗꯣꯛꯇꯨꯅ ꯉꯥꯜꯂꯤꯕꯗꯨ ꯎꯕꯗ ꯑꯃꯥꯏꯕ ꯑꯗꯨꯅ "ꯍꯤꯁ, ꯃꯁꯤꯗꯤ ꯈ꯭ꯋꯥꯏꯗꯒꯤ ꯍꯦꯟꯅ ꯁꯥꯊꯤꯕ ꯊꯋꯥꯏ ꯃꯤꯔꯦꯜꯁꯤꯡꯅ ꯇꯧꯍꯟꯕꯅꯤꯗꯅ, ꯐꯩ, ꯈꯪꯒꯅꯤ, ꯀꯔꯤ ꯃꯔꯝꯗꯒꯤ ꯑꯁꯨꯝꯅ ꯇꯧꯔꯛꯂꯤꯕꯅꯣ ꯍꯥꯏꯕꯗꯨ ꯌꯦꯡꯊꯣꯛꯂꯒꯦ ꯈꯪꯒꯅꯤ"꯫ ꯑꯁꯨꯝꯅ ꯍꯥꯏꯔꯒ ꯑꯃꯥꯏꯕ ꯑꯗꯨꯅ ꯁꯅꯥ ꯀꯣꯅꯨꯡꯗ ꯆꯪꯂꯛꯅꯕꯒꯤꯗꯃꯛꯇ ꯇꯧꯔꯤ꯫ ꯃꯇꯝ ꯑꯗꯨꯗ ꯑꯃꯥꯏꯕ ꯑꯗꯨꯕꯨ ꯀꯧꯕ ꯆꯠꯂꯨꯔꯤꯕ ꯑꯃꯥꯏꯕ ꯑꯗꯨꯒ ꯄꯨꯟꯅ ꯂꯥꯛꯃꯤꯟꯅꯔꯤꯕ ꯃꯅꯥꯏꯁꯤꯡ ꯑꯗꯨꯗꯤ ꯆꯪꯂꯨꯁꯤ ꯍꯥꯏꯕ ꯌꯥꯗ꯭ꯔꯦ꯫ ꯃꯔꯝꯗꯤ ꯈꯨꯟꯖꯥ ꯃꯤꯌꯥꯝ ꯄꯨꯝꯅꯃꯛꯅ ꯀꯣꯅꯨꯡ ꯑꯗꯨꯒꯤ ꯃꯅꯨꯡꯗ ꯃꯤ ꯀꯅꯥꯁꯨ ꯂꯩꯇ꯭ꯔꯕꯅꯤ, ꯗꯤꯅꯣꯕꯟꯇ ꯃꯇꯣꯝꯇ ꯉꯥꯏꯍꯧꯔꯕꯅꯤ ꯍꯥꯏꯗꯨꯅ ꯇꯝꯂꯤ꯫ ꯋꯥꯐꯝ ꯑꯗꯨ ꯇꯥꯕꯗ ꯑꯃꯥꯏꯕ ꯑꯗꯨꯅ "ꯀꯅꯥꯅꯣ ꯗꯤꯅꯣꯕꯟꯇ ꯍꯥꯏꯕꯗꯤ" ꯍꯥꯏꯗꯨꯅ ꯍꯪꯉꯤ꯫ ꯃꯇꯝ ꯑꯗꯨꯗ ꯂꯩꯔꯤꯕ ꯃꯤꯌꯥꯝꯁꯤꯡ ꯑꯗꯨꯅ ꯂꯩꯄꯥꯛ ꯑꯁꯤꯒꯤ ꯅꯤꯡꯊꯧꯅꯤ ꯍꯥꯏꯗꯨꯅ ꯍꯥꯏꯔꯛꯄꯗ ꯑꯃꯥꯏꯕ ꯑꯗꯨꯅ "ꯅꯤꯡꯊꯧꯕꯨ ꯍꯨꯟꯗꯣꯛꯂꯒ ꯅꯈꯣꯏꯗꯤ ꯁꯤꯗ ꯀꯔꯤ ꯇꯧꯔꯤꯕꯅꯣ? ꯅꯤꯡꯊꯧ ꯂꯩꯇ꯭ꯔꯕꯗꯤ ꯀꯅꯥꯅ ꯂꯩꯕꯥꯛ ꯉꯥꯛꯀꯅꯤ" ꯍꯥꯏꯗꯨꯅ ꯆꯩꯔꯤ꯫ ꯃꯁꯤꯒꯤ ꯃꯇꯨꯡ ꯍꯧꯖꯤꯛꯇꯤ ꯀꯣꯅꯨꯡ ꯑꯗꯨꯗ ꯆꯪꯒꯗꯧꯔꯤꯕ ꯂꯥꯟꯃꯤꯁꯤꯡ ꯑꯗꯣ ꯍꯧꯖꯤꯛꯇꯤ ꯊꯧꯅꯥ ꯑꯃꯒ ꯂꯣꯏꯅꯅ ꯀꯣꯅꯨꯡꯗ ꯃꯈꯣꯏꯁꯨ ꯄꯨꯟꯅ ꯆꯪꯃꯤꯟꯅꯔꯛꯂꯤ꯫ ꯑꯃꯥꯏꯕ ꯑꯗꯨꯒ ꯂꯣꯏꯅꯅ ꯃꯐꯝ ꯈꯨꯗꯤꯡꯃꯛꯇ ꯃꯨꯁꯤꯟ ꯃꯨꯅ ꯃꯤꯒꯤ ꯃꯑꯣꯡ ꯃꯥꯟꯕ ꯃꯌꯥꯝ ꯑꯃ ꯂꯦꯞꯂꯒ ꯂꯩꯔꯤꯕꯗꯨ ꯎꯕꯗ ꯆꯪꯃꯤꯟꯅꯔꯛꯂꯤꯕ ꯑꯃꯥꯏꯕ ꯑꯗꯨꯒ ꯂꯣꯏꯅꯔꯛꯂꯤꯕ ꯃꯤꯌꯥꯝꯁꯤꯡ, ꯍꯥꯏꯕꯗꯤ ꯅꯤꯡꯊꯧꯒꯤ ꯃꯅꯥꯏꯁꯤꯡ ꯑꯗꯨꯗꯤ ꯀꯤꯕꯅ ꯂꯣꯏꯔꯕꯅꯤ, ꯀꯔꯤꯕꯨ ꯊꯣꯛꯂꯒꯗꯕ ꯍꯥꯏꯗꯨꯅ꯫ ꯃꯁꯤꯗꯒꯤꯗꯤ ꯑꯃꯥꯏꯕ ꯑꯗꯨꯅ ꯑꯁꯨꯝ ꯆꯪꯁꯤꯜꯂꯛꯄꯅ ꯗꯤꯅꯣꯕꯟꯇꯅ ꯂꯦꯞꯇꯨꯅ ꯂꯩꯔꯤꯕ ꯃꯐꯝ ꯑꯗꯨꯗ ꯌꯧꯁꯤꯜꯂꯛꯂꯤ꯫ ꯗꯤꯅꯣꯕꯟꯇꯁꯨ ꯉꯁꯥꯏꯗꯒꯤ ꯁꯅꯊꯣꯡꯗ ꯀꯅꯥꯒꯨꯝꯕ ꯃꯤꯑꯣꯏ ꯈꯔ ꯆꯪꯂꯛꯂꯤ ꯍꯥꯏꯗꯨꯅ ꯃꯍꯥꯛ ꯇꯨꯃꯤꯟꯅ ꯂꯦꯞꯂꯒ ꯌꯦꯡꯗꯨꯅ ꯂꯩꯔꯝꯂꯤꯕꯅꯤ꯫ ꯑꯃꯥꯏꯕ ꯑꯗꯨꯅ ꯅꯤꯡꯊꯧ ꯗꯤꯅꯣꯕꯟꯇꯕꯨ ꯍꯦꯛ ꯎꯕꯒ ꯃꯍꯥꯛꯅ ꯈꯨꯔꯨꯝꯗꯨꯅ ꯍꯥꯏꯔꯤ, "ꯑꯩꯅ ꯃꯇꯝ ꯊꯦꯡꯅ ꯌꯧꯔꯛꯄꯒꯤꯗꯃꯛꯇ ꯉꯥꯛꯄꯤꯌꯨ" ꯍꯥꯏꯗꯨꯅ꯫ ꯃꯇꯝ ꯑꯗꯨꯗ ꯗꯤꯅꯣꯕꯟꯇ ꯀꯔꯤꯁꯨ ꯍꯥꯏꯗꯅ "ꯅꯍꯥꯛꯅ ꯀꯅꯥꯅꯣ" ꯍꯥꯏꯗꯨꯅ ꯍꯪꯉꯤ꯫ ꯃꯇꯝ ꯑꯗꯨꯗ ꯑꯃꯥꯏꯕ ꯑꯗꯨꯅ "ꯑꯩꯍꯥꯛ ꯑꯁꯤ ꯏꯅꯤꯡꯊꯧꯅ ꯊꯤꯔꯨꯆꯣ ꯍꯥꯏꯕꯗꯒꯤ ꯂꯥꯛꯂꯤꯕ ꯑꯃꯥꯏꯕ ꯑꯃꯅꯤ꯫ ꯃꯅꯥꯏꯁꯤꯡ ꯑꯁꯤꯅ ꯑꯩꯕꯨ ꯊꯤꯔꯛꯄꯗꯒꯤ ꯀꯣꯅꯨꯡꯗ ꯑꯋꯥꯕ ꯇꯥꯔꯕ ꯄꯥꯎ ꯑꯗꯨ ꯇꯥꯕꯗ ꯑꯩꯍꯥꯛ ꯑꯁꯤ ꯂꯥꯛꯂꯤꯕꯅꯤ" ꯍꯥꯏꯗꯨꯅ ꯇꯝꯃꯤ꯫ ꯋꯥꯐꯝ ꯑꯗꯨ ꯇꯥꯕꯗ ꯗꯤꯅꯣꯕꯟꯇꯅ ꯀꯣꯅꯨꯡ ꯑꯗꯨꯗ ꯊꯣꯛꯂꯤꯕ ꯊꯧꯗꯣꯛꯁꯤꯡ ꯑꯃꯗꯤ ꯍꯥꯟꯅ ꯇꯧꯈ꯭ꯔꯕ ꯊꯧꯗꯣꯛꯁꯤꯡꯒꯤ ꯃꯇꯥꯡꯗ ꯋꯥꯔꯤ ꯂꯤꯗꯨꯅ ꯈꯪꯍꯜꯂꯤ꯫ ꯃꯇꯝ ꯑꯗꯨꯗ ꯑꯃꯥꯏꯕ ꯑꯗꯨꯅ "ꯊꯣꯛꯂꯤꯕ ꯊꯧꯗꯣꯛꯁꯤꯡ ꯑꯁꯤ
Tayapati hariba nangi ima aduna Konung asigi Maharani Tampha amadi Konung asigi ningthau oiriba Khoidemba amadi Konung asibu ngak chelamba manai nubi ani aduga Phatraba thabak adu tawu matamda mangjin thana sangsilliba amadi insilliba amaibi makhoi mayam se punna sikhibanani aduga tawriba thabak asi nahaki nama Tayapatina tawhanba ngaktani maram aduna mahaki thawai mirel hojiksu mahakna layoi henkraba thawai mirel sing aduna toroklibani maram aduna thawai mirel sing aduda nahaki ima Tayapatibu kathoktuna makhoigi makhada thamdriba phawbadi thabak ase lepkhiroi aduga konung asisu panba ngamkhiroi hairi wafam madu tabada dinobantana karino hariba sibo haiduna mahakti ngehaktang wakhal khalli mahaki mama magna adugumba thabak torongani haibasidi mahakti mangda phawba mangludi haiduna wari sari masigi matung haujikti dinobantana thabaksing adu pangthoknanabagidamagta amaiba aduda hairi masana tawjuruba mapapki matunginna lei khidraba thawaising adugi makhada leiba haibasidi soidrabani maram aduna leijarasanu haiduna amaiba aduta leiwatinwa tawduna konung asida thokliba punabagasi phananabagidamagta hairi adumna dinobantana ayaba hekpi khibaga konung aduta Tayapatigi mikap miraw kholna pik thankrei matam maduda dinobantana mahaki mama Tayapatigi khonjal tabada maikai salai khangdana koiling jingdun leiri matam tuda amaiba aduna naha kalisu mipaiba amati pakhatpa tawganu tariba khonjal sing ase nahakna masi punamak ase mayani mitrangni haiduna khangadabani ko masi punamak thabak thoram sing asi tonganabagidamagta taroklibani maram aduna aikoina masa ninghannaroidabani amabu oire aikoina masi punamak thengnaba tabani nahaksu munna wakhal khallu lepak asiki ningthau ureklibani na adumna hairakpada dinobantana oja amaiba ai wakhal hogjari ojana tawningba thabak khudima konung masa tawba yagani aduga thabak asi athuba matamda losilhaningi adamna hairakpada amaiba aduna athuba matamda sodin losilagani tawdabu konung asida karam thawai sing leiribage abadi makhoigi ningamdana losinkraba thawai sing ado mafam kadai waida leibage haibadu yenglaba matungda makhoigi hakchang polang ado haunabi matungina mathau mangam pangthoktrabadi awaba oigedoribani makhoi sing adudi thambu thamkho maruoina amaibi lutragi thawai yawdraba hakchang aduni khwaidagi hena sathiribasigi mahaki hakchang polang ado hojik phawbada karaidano ama luatuna leiri mado aikoina chingthoktuna laida kathokjiba phawbadi konung asigi awaba si loiba khamba nairaroi mahakna nangi ima Tayapati busu langaduna thamlibani adumra hairakpada dinobantana karino haribasibo ipu amaiba amaibi lutradi maina chaktuna sikhrabani eduga matau karamna mahakna hinglibano haiduna hanglakli matamaduda amaiba aduna dinobantada ibungo masidi maiba ikhoidana khangba wafamni mayamge miyengda mahak sikhrabasu haujik mahak ahingba amagumna kasil amada lotuna leiri haibadi mahaki thawai mirel ase ahingba amagum leiribani aduga mahaki masa adusu siba naidana jaga amada tumina lotuna leiribani adumna hairakpada dinobantana adu oiribadi phare konunggi lanmi punamak amu hongna kaukhatuna haujik amaibi lutragi thawai mirel jawdraba hakchang pulang ado thihangadabani hairi matam aduda amaibaduna kanaroi nakhoi mayamna chaithokuna thirabasu handaki mapok siri lairadana mapok khudingdasu phanglaroi masidi amaiba aikhoitana lewa mantra tawraga thigadabani hairakli wafam madu tabada dinobantana adu warabadi khudak asidagi thauramda hobiro hairi matam aduda amaiba aduna tawguduriba thabak asi numidang yaba thabak nati numidangadi phattaba laisingdi mapangal kalli maram aduna akhoina mapangal sonthaba matam oiriba ayuk nungthilgi matamda thabak ase tawgadabani aduna aikhoi ngasigidi tawriba thokliba thaudoksing asi pharanabagidamagta aja puja ama kathoklasi aduga aikhoi hayeng nong hek nganbaga thoramsing ase pangthoknaba tawrasi hairi asumna tawduna amaiba aduna lewatwa khara sonduna kunung adugi akoibada dinobantaga lanmi khara aduga koina sum chatli matam aduda dinobantaga punna chatminariba lanmi sing aduna
ꯑꯀꯣꯏꯕꯗ ꯀꯣꯏꯂꯩ ꯂꯩꯗꯨꯅ ꯀꯤꯊꯤꯛ ꯀꯤꯔꯨꯝ ꯇꯧꯅ ꯌꯦꯡꯗꯨꯅ ꯂꯩꯔꯤ꯫ ꯃꯇꯝ ꯑꯗꯨꯗ ꯃꯈꯣꯏꯒꯤ ꯀꯣꯅꯨꯡ ꯑꯗꯨꯒꯤ ꯑꯀꯣꯏꯕꯗ ꯂꯩꯔꯤꯕ ꯍꯩꯀꯣꯜ ꯂꯩꯀꯣꯜ ꯑꯃꯗꯤ ꯆꯥꯎꯔꯕ ꯎꯁꯤꯡ ꯑꯗꯨꯒꯤ ꯃꯔꯨꯝꯗ ꯀꯅꯥꯒꯨꯝꯕ ꯃꯤꯑꯣꯏ ꯈꯔ ꯂꯦꯞꯇꯨꯅ ꯂꯩꯕꯗꯣ ꯍꯧꯖꯤꯛ ꯂꯥꯛꯂꯤꯕ ꯃꯅꯥꯏꯁꯤꯡ ꯑꯗꯨꯅ ꯎꯔꯤ꯫ ꯃꯗꯨ ꯎꯕꯗ ꯃꯈꯣꯏꯗꯤ ꯁꯌꯦꯡꯗ ꯀꯟꯅ ꯀꯣꯟꯁꯤꯟꯅꯗꯨꯅ ꯃꯈꯣꯏ ꯉꯥꯊꯨ ꯊꯤꯟꯊꯨꯅꯗꯨꯅ ꯀꯤꯊꯤꯛ ꯀꯤꯔꯨꯝ ꯇꯧꯅ ꯆꯠꯂꯤ꯫ ꯑꯃꯥꯏꯕ ꯑꯗꯨꯒꯤ ꯃꯇꯨꯡ ꯏꯟꯅꯔꯤ꯫ ꯑꯗꯨꯒ ꯗꯤꯅꯣꯕꯟꯇꯁꯨ ꯑꯀꯣꯏꯕꯗꯨꯗ ꯀꯣꯏꯂꯩ ꯂꯩꯗꯨꯅ ꯌꯦꯡꯂꯛꯄꯗ ꯃꯐꯝ ꯃꯔꯥꯡ ꯈꯪꯗꯕ ꯃꯤ ꯑꯃꯅ ꯃꯩꯅ ꯆꯥꯛꯑꯦ ꯍꯥꯏꯗꯨꯅ ꯆꯦꯟꯕꯒꯤ ꯁꯛꯇꯝꯁꯨ ꯎꯔꯤ꯫ ꯃꯗꯨ ꯎꯕꯗ ꯗꯤꯅꯣꯕꯟꯇꯗꯤ ꯈꯪꯄ꯭ꯔꯦꯛ ꯈꯪꯗꯨꯅ ꯑꯃꯥꯏꯕ ꯑꯗꯨꯗ ꯀꯣꯟꯁꯤꯜꯂꯤ꯫ ꯑꯗꯨꯒ ꯃꯩꯅ ꯆꯥꯛꯄ ꯃꯤ ꯑꯃ ꯆꯦꯟꯈ꯭ꯔꯦ ꯍꯥꯏꯗꯨꯅ ꯇꯝꯂꯤ꯫ ꯋꯥꯐꯝ ꯑꯗꯨ ꯇꯥꯕꯗ ꯑꯃꯥꯏꯕ ꯑꯗꯨꯅ ꯋꯥ ꯉꯥꯡꯒꯅꯨ ꯍꯥꯏꯗꯨꯅ ꯏꯪꯒꯤꯠ ꯑꯃ ꯇꯧꯔꯛꯂꯤ꯫ ꯃꯁꯤꯗꯒꯤꯗꯤ ꯗꯤꯅꯣꯕꯟꯇꯁꯨ ꯇꯨꯃꯤꯟꯅ ꯂꯩꯔꯤ꯫ ꯁꯣꯝꯗꯅ ꯀꯝꯗꯧꯔꯤ? ꯃꯍꯥꯛꯀ ꯍꯥꯏꯕꯗꯤ ꯃꯈꯣꯏꯒ ꯄꯨꯟꯅ ꯆꯠꯃꯤꯟꯅꯔꯤꯕ ꯂꯥꯟꯃꯤꯁꯤꯡ ꯑꯗꯨꯅ ꯀꯣꯏꯂꯩ ꯂꯩꯗꯨꯅ ꯁꯨꯝ ꯌꯦꯡꯂꯛꯄꯗ ꯃꯈꯣꯏꯅ ꯂꯩꯔꯤꯕ ꯃꯐꯝ ꯑꯗꯨꯗꯒꯤ ꯈꯔ ꯊꯥꯞꯇꯛꯅ ꯂꯩꯔꯤꯕ ꯋꯥꯡꯂꯕ ꯃꯟꯗꯤꯔ ꯑꯗꯨꯒꯤ ꯃꯇꯣꯟꯗ ꯅꯨꯄꯤ ꯑꯃ ꯂꯦꯞꯂꯒ ꯃꯈꯣꯏꯗ ꯌꯦꯡꯂꯛꯇꯨꯅ ꯂꯩꯔꯤꯕꯗꯨ ꯎꯔꯤ꯫ ꯃꯗꯨ ꯎꯕꯗ ꯂꯥꯟꯃꯤꯁꯤꯡ ꯑꯗꯨꯅ ꯑꯥꯗ ꯅꯨꯄꯤ ꯑꯃ ꯂꯦꯞꯂꯒ ꯂꯩꯔꯤ ꯍꯥꯏꯗꯨꯅ ꯈꯨꯗꯣꯝꯕꯤ ꯊꯤꯜꯂꯛꯂꯤ꯫ ꯑꯃꯥꯏꯕ ꯑꯗꯨꯅ ꯌꯦꯡꯂꯛꯄ ꯃꯇꯝꯗꯗꯤ ꯅꯨꯄꯤ ꯑꯗꯨ ꯑꯇꯩ ꯀꯅꯥꯁꯨ ꯅꯠꯇꯦ ꯇꯝꯐꯥꯅꯤ ꯍꯥꯏꯕꯁꯦ ꯈꯪꯂꯛꯈꯤ꯫ ꯑꯗꯨꯕꯨ ꯑꯃꯥꯏꯕ ꯑꯗꯨꯅ ꯍꯧꯖꯤꯛ ꯂꯣꯏꯁꯤꯟꯕꯗꯤ ꯌꯥꯔꯣꯏ, ꯃꯔꯝ ꯑꯗꯨꯅ ꯅꯣꯡ ꯉꯥꯟꯕ ꯐꯥꯎꯕꯗꯤ ꯉꯥꯏꯔꯒꯦ ꯈꯜꯂꯗꯨꯅ ꯎꯁꯤꯟꯅꯗꯕ ꯁꯥꯗꯨꯅ ꯍꯩ ꯅꯈꯣꯏꯕꯨ ꯂꯥꯡꯒꯅꯨꯅꯦ ꯍꯥꯏꯔꯝꯂꯒ ꯃꯍꯥꯛ ꯂꯩꯋꯥ ꯑꯗꯨ ꯃꯈꯥ ꯇꯥꯅ ꯁꯣꯜꯂꯒ ꯄꯔꯞ ꯑꯗꯨꯃꯛ ꯆꯠꯈꯤ꯫ ꯃꯇꯧ ꯑꯁꯨꯝꯅ ꯆꯥꯎꯔꯕ ꯀꯣꯅꯨꯡꯒꯤ ꯑꯀꯣꯏꯕꯗꯣ ꯄꯨꯡꯀꯣꯏ ꯀꯣꯏꯗꯨꯅ ꯆꯠꯄ ꯃꯇꯝꯗ ꯍꯧꯖꯤꯛꯇꯤ ꯅꯣꯡ ꯉꯥꯜꯂꯛꯀꯗꯧꯔꯤ, ꯑꯍꯤꯡꯒꯤ ꯃꯇꯝ ꯍꯦꯟꯗꯣꯔꯛꯂꯤ꯫ ꯑꯁꯨꯝꯅ ꯇꯧꯗꯨꯅ ꯑꯃꯥꯏꯕ ꯑꯗꯨꯅ ꯂꯩꯋꯥ ꯇꯤꯟꯋꯥ ꯁꯣꯟꯗꯨꯅ ꯀꯣꯅꯨꯡ ꯑꯗꯨꯒꯤ ꯑꯀꯣꯏꯕꯗ ꯉꯁꯤꯒꯤ ꯑꯣꯏꯅ ꯈꯔ ꯐꯥꯊꯅꯕꯒꯤꯗꯃꯛꯇ ꯂꯥꯏꯁꯣꯟ ꯇꯤꯟꯁꯣꯟ ꯄꯥꯡꯊꯣꯛꯄꯗꯒꯤꯗꯤ ꯑꯇꯤꯌꯥ ꯑꯗꯣ ꯊꯥꯕꯜꯅ ꯄꯨꯡꯂꯪ ꯂꯪꯈ꯭ꯔꯤ꯫ ꯃꯁꯤꯗꯒꯤꯗꯤ ꯗꯤꯅꯣꯕꯟꯇꯅ ꯍꯧꯖꯤꯛ ꯑꯀꯟꯕ ꯅꯨꯡꯁꯤꯠ ꯁꯤꯠꯂꯝꯕ ꯅꯨꯄꯤ ꯑꯃꯅ ꯇꯦꯡꯊꯥꯅ ꯑꯣꯏꯅ ꯀꯞꯄꯒꯤ ꯈꯣꯟꯖꯦꯜ ꯇꯥꯕ ꯑꯃꯗꯤ ꯃꯤꯑꯣꯏ ꯈꯔꯅ ꯂꯥꯎꯅ ꯈꯣꯡꯅꯕꯒꯤ ꯃꯈꯣꯜꯁꯤꯡ ꯇꯥꯈꯤꯕ ꯑꯗꯨ ꯍꯌꯦꯡꯁꯨ ꯇꯧꯔꯛꯀꯗ꯭ꯔꯥ ꯍꯥꯏꯗꯨꯅ ꯍꯪꯉꯤ꯫ ꯃꯇꯝ ꯑꯗꯨꯗ ꯑꯃꯥꯏꯕ ꯑꯗꯨꯅ ꯗꯤꯅꯣꯕꯟꯇꯗ ꯃꯨꯟꯅ ꯌꯦꯡꯂꯒ ꯃꯗꯨ ꯇꯧꯗꯅꯕꯒꯤꯗꯃꯛꯇꯅꯤ ꯑꯩꯈꯣꯏꯅ ꯉꯁꯤ ꯄꯥꯡꯊꯣꯛꯂꯤꯕꯁꯤ꯫ ꯑꯁꯨꯝꯅ ꯍꯥꯏꯔꯒ ꯑꯃꯥꯏꯕ ꯑꯗꯨꯗꯤ ꯂꯩꯃꯥꯏꯗ ꯐꯝꯊꯈ꯭ꯔꯤ꯫ ꯑꯗꯨꯒ ꯃꯍꯥꯛꯅ ꯂꯩꯋꯥ ꯈꯔ ꯁꯣꯟꯗꯨꯅ ꯈꯨꯕꯥꯛ ꯑꯗꯨꯅ ꯂꯩꯃꯥꯏ ꯑꯗꯨꯗ ꯄꯣꯞ ꯑꯍꯨꯝꯂꯛ ꯐꯨꯔꯤ꯫ ꯑꯗꯨꯝꯅ ꯐꯨꯔꯛꯄ ꯑꯗꯨꯗ ꯅꯨꯄꯤ ꯑꯃꯅ ꯌꯥꯝꯅ ꯀꯟꯅ ꯂꯥꯎꯕꯒꯤ ꯈꯣꯟꯖꯦꯜ ꯑꯃ ꯇꯥꯈꯤ꯫ ꯈꯣꯟꯖꯦꯜ ꯑꯗꯣ ꯀꯗꯣꯝꯗꯒꯤꯅꯣ ꯍꯥꯏꯗꯨꯅ ꯑꯃꯥꯏꯕ ꯑꯗꯨꯅ ꯌꯦꯡꯂꯛꯄ ꯃꯇꯝꯗ ꯍꯩꯅꯧ ꯄꯥꯝꯕꯤ ꯍꯧꯔꯤꯕ ꯍꯥꯟꯅꯅ ꯍꯧꯔꯝꯕ ꯍꯧꯖꯤꯛꯅ ꯇꯦꯛꯈ꯭ꯔꯕ ꯑꯗꯣꯝꯗ ꯂꯥꯎꯕꯒꯤ ꯈꯣꯟꯖꯦꯜ ꯇꯥꯔꯛꯂꯤ꯫ ꯃꯇꯝ ꯑꯗꯨꯗ ꯑꯃꯥꯏꯕ ꯑꯗꯨꯅ ꯃꯐꯝ ꯈꯪꯂꯦ꯫ ꯑꯁꯨꯝꯅ ꯍꯥꯏꯔꯒ ꯑꯃꯨꯛꯀꯁꯨ ꯃꯍꯥꯛꯅ ꯂꯩꯋꯥ ꯑꯃ ꯁꯣꯜꯂꯒ ꯂꯩꯃꯥꯏꯗ ꯄꯣꯞ ꯊꯥꯈꯤ꯫ ꯑꯗꯨꯝꯅ ꯍꯦꯛ ꯊꯥꯕꯒ ꯍꯥꯟꯅ ꯄꯨꯈ꯭ꯔꯤ ꯑꯣꯏꯔꯝꯕ ꯂꯥꯟꯃꯤꯁꯤꯡꯅ ꯐꯨꯝꯖꯤꯟꯈ꯭ꯔꯕ ꯃꯐꯝ ꯑꯗꯣꯝꯗꯒꯤ ꯌꯥꯝꯅ ꯀꯟꯅ ꯅꯨꯄꯤ ꯑꯃꯅ ꯂꯥꯎꯔꯛꯈꯤ꯫ ꯃꯗꯨ ꯇꯥꯕꯗ ꯑꯃꯥꯏꯕ ꯑꯗꯨꯅ ꯃꯐꯝ ꯈꯪꯂꯦ꯫ ꯑꯁꯨꯝꯅ ꯍꯥꯏꯔꯒ ꯃꯍꯥꯛꯅ ꯊꯕꯛꯁꯤꯡꯗꯨ ꯃꯊꯪ ꯇꯧꯗꯨꯅ ꯑꯁꯨꯝ ꯌꯦꯡꯂꯛꯄꯗ ꯊꯋꯥꯏ ꯃꯌꯦꯜꯁꯤꯡ ꯑꯗꯣ ꯀꯣꯅꯨꯡꯒꯤ ꯑꯀꯣꯏꯕꯁꯤꯗ ꯃꯥꯏꯀꯩ ꯃꯔꯤꯗ ꯂꯩꯔꯦ ꯍꯥꯏꯕꯁꯦ ꯈꯪꯂꯛꯈꯤ꯫ ꯑꯁꯨꯝꯅ ꯈꯪꯂꯛꯂꯕꯗ ꯍꯧꯖꯤꯛꯇꯤ ꯗꯤꯅꯣꯕꯟꯇꯗ ꯍꯥꯏꯔꯤ, ꯅꯣꯡ ꯍꯦꯛ ꯉꯥꯟꯕꯒ ꯑꯆꯧꯕ ꯁꯥ ꯑꯃ ꯁꯥꯔꯦꯟ ꯆꯟꯗꯨꯅ ꯑꯩꯈꯣꯏꯅ ꯀꯥꯂꯤꯃꯥꯏ ꯏꯃꯥꯕꯨ ꯏꯔꯥꯠ ꯊꯧꯅꯤ ꯇꯧꯒꯗꯕꯅꯤ, ꯑꯗꯨꯒ ꯊꯕꯛ ꯑꯁꯤ ꯃꯈꯥ ꯆꯠꯊꯒꯗꯕꯅꯤ꯫ ꯑꯗꯨꯝꯅ ꯍꯥꯏꯔꯛꯄꯗ ꯗꯤꯅꯣꯕꯟꯇꯅ ꯀꯥꯂꯤꯃꯥꯏ ꯏꯃꯥꯗꯤ ꯑꯩꯈꯣꯏꯒꯤ ꯂꯩꯔꯤꯕ ꯂꯝꯗꯝ ꯑꯁꯤꯒꯤ ꯂꯩꯕꯥꯛ ꯈꯨꯜ ꯑꯁꯤꯒꯤ ꯂꯥꯏꯔꯦꯝꯕꯤꯅꯤ, ꯃꯍꯥꯛꯇꯤ ꯍꯥꯟꯅꯗꯒꯤꯁꯨ ꯍꯧꯅ ꯑꯩꯈꯣꯏꯅ ꯂꯥꯠꯇꯨꯅ ꯊꯝꯂꯤ ꯍꯥꯏꯔꯛꯂꯤ꯫ ꯋꯥꯐꯝ ꯑꯗꯨ ꯇꯥꯕꯗ ꯑꯃꯥꯏꯕ ꯑꯗꯨꯅ ꯑꯗꯨꯗꯤ ꯌꯥꯝꯅ ꯐꯔꯦ, ꯅꯈꯣꯏꯅ ꯍꯥꯟꯅꯅ ꯂꯥꯠꯂꯝꯕ ꯑꯗꯨꯅ ꯍꯌꯦꯡ ꯑꯌꯨꯛ ꯑꯁꯤ ꯆꯠꯇꯨꯅ ꯃꯉꯣꯟꯗ ꯑꯁꯤꯒꯨꯝꯂꯕ ꯖꯩꯒ ꯑꯃ ꯄꯥꯡꯊꯣꯛꯀꯗꯕꯅꯤ꯫ ꯑꯗꯨꯝꯅ ꯖꯩꯒ ꯑꯗꯨ ꯄꯥꯡꯊꯣꯛꯈ꯭ꯔꯕꯗꯤ ꯑꯩꯈꯣꯏꯅ ꯅꯤꯡꯇꯝꯅ ꯊꯕꯛ ꯑꯁꯦ ꯄꯥꯡꯊꯣꯛꯄ ꯌꯥꯒꯗꯧꯔꯤꯕꯅꯤ, ꯀꯥꯂꯤꯃꯥꯏ ꯏꯃꯥꯅꯁꯨ ꯁꯣꯏꯗꯅ ꯊꯧꯖꯥꯟꯕꯤꯔꯛꯂꯒꯅꯤ ꯍꯥꯏꯗꯨꯅ ꯗꯤꯅꯣꯕꯟꯇꯗ ꯑꯃꯥꯏꯕ ꯑꯗꯨꯅ ꯍꯥꯏꯔꯤ꯫ ꯃꯁꯤꯒꯤ ꯃꯇꯨꯡ ꯃꯈꯣꯏ ꯅꯨꯃꯤꯠ ꯑꯁꯤꯃꯗꯤ ꯄꯣꯊꯥꯅꯔꯁꯤ, ꯅꯣꯡꯉꯥꯜꯂꯛꯂꯒ ꯊꯕꯛꯁꯤꯡ ꯑꯗꯨ ꯇꯧꯅꯅꯕ ꯍꯥꯏꯗꯨꯅ ꯃꯆꯤꯗ ꯇꯨꯃꯤꯟ ꯐꯝꯗꯨꯅ ꯁꯂꯨꯞ ꯂꯩꯅꯔꯤ꯫ ꯃꯇꯝꯗꯤ ꯑꯁꯨꯝ ꯍꯧꯈꯤꯕꯅ ꯅꯣꯡ ꯉꯥꯟꯊꯣꯔꯛꯂꯤ꯫ ꯉꯔꯥꯡ ꯆꯦꯟꯅꯈꯤꯕ ꯀꯣꯅꯨꯡꯒꯤ ꯂꯥꯟꯃꯤꯁꯤꯡ, ꯃꯟꯇ꯭ꯔꯤꯁꯤꯡ ꯑꯃꯗꯤ ꯁꯦꯅꯥꯄꯇꯤꯁꯤꯡ ꯃꯐꯝ ꯑꯁꯤꯗ ꯂꯣꯏꯅꯃꯛ ꯑꯃꯨꯛ ꯇꯤꯜꯂꯔꯤ꯫ ꯃꯇꯝ ꯑꯗꯨꯗ ꯑꯃꯥꯏꯕ ꯑꯗꯨꯅ ꯉꯔꯥꯡ ꯍꯥꯏꯈꯤꯕ ꯑꯗꯨꯒ ꯆꯞ ꯃꯥꯟꯅꯅ ꯀꯥꯂꯤꯃꯥꯏꯗ ꯖꯩꯒ ꯑꯃ ꯀꯠꯇꯨꯅ ꯆꯥꯎꯔꯕ ꯁꯥ ꯑꯃ ꯁꯥꯔꯦꯟ ꯆꯟꯁꯤ, ꯕꯂꯤ ꯇꯧꯁꯤ ꯍꯥꯏꯔꯛꯂꯤ꯫ ꯍꯥꯏꯔꯤꯕ ꯊꯕꯛ ꯑꯗꯨ ꯅꯤꯡꯊꯧ ꯗꯤꯅꯕꯟꯇꯅ ꯌꯥꯔꯗꯨꯅ ꯍꯧꯖꯤꯛꯇꯤ ꯀꯥꯂꯤꯃꯥꯏ ꯑꯗꯨꯒꯤ ꯀꯣꯅꯨꯡꯗ ꯆꯠꯇꯨꯅ ꯍꯧꯖꯤꯛꯇꯤ ꯁꯥꯔꯦꯟ ꯆꯟꯅꯅꯕꯒꯤꯗꯃꯛꯇ ꯁꯦꯝ ꯁꯥꯕ ꯍꯧꯈ꯭ꯔꯦ꯫ ꯑꯁꯨꯝꯅ ꯇꯧꯗꯨꯅ ꯀꯣꯅꯨꯡ ꯑꯗꯨꯗ ꯊꯣꯛꯂꯤꯕ ꯊꯧꯗꯣꯛꯁꯤꯡ ꯑꯗꯨ
ꯐꯍꯟꯅꯕꯒꯤꯗꯃꯛꯇ ꯃꯌꯥꯝ ꯄꯨꯝꯅꯃꯛ ꯀꯥꯂꯤꯃꯥꯏꯒꯤ ꯂꯩꯔꯤꯕ ꯃꯟꯗꯤꯔ ꯑꯗꯨꯗ ꯑꯆꯧꯕ ꯁꯥ ꯑꯃ ꯍꯥꯏꯕꯗꯤ ꯏꯔꯣꯏ ꯑꯃ ꯄꯨꯗꯨꯅ ꯕꯂꯤ ꯀꯠꯅꯅꯕꯒꯤꯗꯃꯛꯇ ꯂꯥꯛꯂꯤ꯫ ꯑꯗꯨꯝꯅ ꯂꯥꯛꯄ ꯃꯇꯝꯗ ꯏꯈꯪ ꯈꯪꯍꯧꯗꯅ ꯑꯌꯨꯛꯀꯤ ꯇꯔꯨꯕ ꯅꯨꯃꯤꯠꯅ ꯊꯣꯛꯂꯝꯕ ꯑꯗꯨ ꯈꯪꯍꯧꯗꯅ ꯑꯃꯨꯕ ꯅꯣꯡꯅ ꯖꯔ ꯖꯔ ꯀꯨꯞꯁꯤꯟꯈꯤꯗꯨꯅ ꯈꯨꯗꯛ ꯑꯗꯨꯗ ꯃꯝꯂꯤꯕ ꯅꯨꯃꯤꯗꯥꯡꯋꯥꯏꯔꯝꯒꯤ ꯃꯇꯝꯒꯨꯝꯅ ꯑꯣꯟꯈꯤ꯫ ꯋꯥꯔꯤ ꯑꯁꯤꯒꯤ 7ꯁꯨꯕ ꯇꯥꯡꯀꯛ ꯃꯇꯥꯡ ꯑꯁꯤꯗ ꯂꯣꯏꯁꯤꯟꯖꯔꯤ꯫ ꯃꯊꯪꯒꯤ 10ꯁꯨꯕ ꯑꯔꯣꯏꯕ ꯇꯥꯡꯀꯛꯇ ꯀꯔꯤ ꯀꯝꯗꯧꯔꯛꯄꯒꯦ ꯍꯥꯏꯕꯗꯨ ꯃꯌꯥꯝ ꯄꯨꯟꯅ ꯉꯥꯏꯃꯤꯟꯅꯔꯁꯤ꯫ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫